ꯏꯟꯈꯠꯂꯛꯄ ꯃꯇꯝꯒꯤ ꯅꯨꯡꯉꯥꯏꯔꯒ ꯂꯩꯒꯗꯕ ꯃꯇꯝꯁꯤꯗ ꯑꯩꯒꯤ ꯏꯅꯥꯎꯅꯨꯄꯥꯁꯦ ꯄꯨꯟꯁꯤꯒꯤ ꯑꯍꯥꯟꯕ ꯀꯦꯃꯣ ꯀꯥꯞꯄꯦ. ꯄꯨꯛꯅꯤꯡꯗꯤ ꯌꯥꯝ ꯅꯨꯡꯁꯤ ꯑꯗꯣ ꯍꯥꯏꯗꯤ ꯍꯤꯡꯅꯕ ꯍꯣꯠꯅꯕꯗ ꯀꯥꯞꯇꯕꯗꯤ ꯌꯥꯗꯦꯗꯅ ꯁ꯭ꯇ꯭ꯔꯒꯜ ꯇꯧꯔꯦ ꯍꯧꯔꯦ. ꯁꯤꯗ ꯃꯩꯇꯩ ꯃꯆꯥ ꯑꯃꯁꯨ ꯊꯦꯡꯅꯩꯌꯦ. ꯃꯣꯏ ꯃꯆꯥ ꯅꯥꯕꯩ ꯂꯥꯛꯄ. ꯑꯗꯣ ꯃꯥꯏ ꯗꯗꯥ ꯆꯠꯈ꯭ꯔꯦꯅ ꯍꯥꯏꯐꯦꯠ ꯅꯨꯃꯤꯠꯇꯤ ꯇꯥꯗ꯭ꯔꯤ. ꯈꯤꯇꯪ ꯃꯝꯁꯤꯜꯂꯛꯑꯦ. ꯅꯨꯡꯗꯥꯡꯒꯤ ꯚ꯭ꯌꯨ ꯉꯁꯥꯏ ꯍꯣꯁꯄꯤꯇꯥꯜ ꯃꯅꯨꯡꯅꯦ, ꯀꯦꯝꯄꯁ ꯃꯅꯨꯡ, ꯇꯥꯇꯥꯒꯤ ꯀꯦꯝꯄꯁ ꯃꯅꯨꯡꯅꯦ. ꯁꯤꯅ ꯁꯤ ꯕꯤꯜꯗꯤꯡ ꯒꯥꯏꯁꯦ. ꯁꯤꯅ ꯑꯩꯈꯣꯏ ꯂꯩꯕ OPD ꯕ꯭ꯂꯣꯛꯅ ꯁꯣꯝꯗ ꯂꯩꯌꯦꯕꯀꯣ. ꯑꯗꯣ ꯃꯄꯥꯟꯗꯁꯨ ꯃꯨꯝꯕꯥꯏꯅꯤꯅ ꯄꯩꯁꯥ ꯌꯥꯝ ꯇꯥꯡꯉꯦ. OPD ꯕ꯭ꯂꯣꯛꯅꯦ. ꯁꯤꯗꯩꯗ ꯑꯔꯥꯞꯄ ꯄꯦꯁꯦꯟ ꯈꯨꯗꯤꯡꯃꯛ ꯁꯤꯗ ꯐꯥꯏꯜ ꯁꯥꯅꯤ, ꯀꯥꯔꯗ ꯁꯥꯅꯤ. ꯂꯥꯏꯅꯕꯨꯗꯤ ꯇꯧꯔꯤ ꯃꯣꯏꯅ, ꯄꯩꯁꯥꯒꯤ ꯊꯕꯛꯅꯤꯅ. ꯑꯩꯈꯣꯏꯁꯨ ꯁꯤꯗ ꯂꯩꯌꯦ 11th ꯐ꯭ꯂꯣꯔꯗ. ꯅꯥꯔꯁꯨ ꯂꯥꯏꯔꯤꯛꯇꯤ ꯄꯥꯗꯕ ꯌꯥꯗꯕꯅꯤꯅ ꯂꯥꯏꯔꯤꯛ ꯉꯥꯏꯍꯥꯛ ꯄꯥꯍꯜꯂꯦ. ꯃꯥ ꯃꯣꯛ ꯇꯦꯁ ꯊꯥꯒꯦꯅ ꯉꯥꯏꯍꯥꯛ ꯊꯥꯍꯜꯂꯦ. ꯂꯥꯏꯔꯤꯛ ꯂꯥꯏꯁꯨ ꯉꯥꯏꯍꯥꯛ ꯇꯧꯔꯒꯗꯤ ꯃꯥꯏꯟꯁꯨ ꯗꯥꯏꯚꯔꯠ ꯇꯧꯋꯤꯗꯅꯀꯣ. ꯉꯥꯏꯍꯥꯛ ꯄꯣꯊꯥꯖꯅꯕꯅ ꯉꯥꯏꯍꯥꯛ ꯄꯥꯍꯜꯂꯦ. ꯑꯩ ꯌꯦꯠꯄꯤꯗ꯭ꯔꯦ. ꯁꯝ ꯀꯩ ꯃꯣꯏ ꯍꯤꯗꯥꯛ ꯀꯥꯞꯐꯝꯗ ꯃꯩꯇꯩ ꯅꯨꯄꯤ ꯂꯩꯁꯥꯕꯤ ꯑꯃ ꯌꯥꯎꯋꯦ. ꯑꯗꯨꯒꯤ ꯁꯝ ꯀꯩ ꯉꯁꯤ ꯑꯩꯅ ꯑꯦꯗꯃꯤꯁꯟ ꯄꯦꯁꯦꯟꯒꯤꯅ ꯁꯤꯗꯒꯤ ꯍꯤꯗꯥꯛ ꯂꯧꯒꯗꯕꯀꯣ. ꯑꯦꯗꯃꯤꯁꯟ ꯄꯦꯁꯦꯟ ꯑꯥꯎꯠ ꯄꯦꯁꯦꯟ ꯑꯣꯏꯔꯒꯅ ꯃꯄꯥꯟꯗꯩ ꯂꯧꯒꯗꯕ. ꯁꯤꯅ ꯏꯟ ꯄꯦꯁꯦꯟꯒꯤ ꯈꯛꯇꯅꯦꯕ. ꯑꯗꯣ ꯁꯣꯝ ꯃꯇꯥꯏ ꯊꯪꯉꯤꯁꯤꯅ ꯄ꯭ꯔꯥꯏꯚꯦꯠꯀꯤ, ꯁꯤꯅ ꯖꯦꯅꯔꯦꯜꯒꯤ. ꯁꯣꯝꯒꯤ ꯍꯧꯖꯤꯛ ꯅꯨꯡꯗꯥꯡ ꯑꯣꯏꯕꯩꯅ ꯌꯥꯝ ꯂꯩꯇ꯭ꯔꯤꯁꯦ. ꯑꯗꯣ ꯁꯤ ꯄ꯭ꯔꯥꯏꯚꯦꯠꯀꯤꯗꯗꯤ ꯃꯤ ꯌꯥꯝ ꯀ꯭ꯌꯨ ꯂꯩꯇꯦꯕꯀꯣ. ꯑꯌꯥꯝꯕꯅ ꯖꯦꯅꯔꯦꯜ ꯉꯥꯛꯇꯅꯤꯅ ꯁꯤꯗꯗꯤ ꯌꯥꯝ ꯀ꯭ꯌꯨ ꯂꯩ. ꯍꯧꯖꯤꯛꯄꯨꯗꯤ ꯅꯨꯡꯗꯥꯡꯅꯤꯅ ꯑꯌꯥꯝꯕꯅ ꯆꯤꯟꯗ꯭ꯔꯦꯗꯅ. ꯑꯌꯨꯛ ꯅꯨꯡꯊꯤꯟꯗꯗꯤ ꯀ꯭ꯌꯨꯅ ꯌꯥꯝ ꯁꯥꯡꯉꯦ. ꯑꯗꯨꯅ ꯄꯩꯁꯥ ꯇꯤꯡꯉꯁꯨ ꯇꯤꯡꯅ ꯑꯊꯨꯕꯒꯤꯗꯤꯀꯣ ꯄ꯭ꯔꯥꯏꯚꯦꯠꯅ ꯍꯦꯟꯅ ꯅꯨꯡꯉꯥꯏꯕ ꯍꯥꯏꯇꯥꯔꯦ. ꯗꯦ ꯀꯦꯌꯔ ꯀꯦꯃꯣ ꯀꯥꯞꯐꯝꯅꯦꯕꯀꯣ. ꯁꯤꯅ ꯄ꯭ꯔꯥꯏꯚꯦꯠꯀꯤ ꯋꯦꯇꯤꯡ ꯔꯨꯝꯅꯦ. ꯑꯔꯨꯅꯥꯆꯜꯗꯩꯅꯦ ꯑꯩꯈꯣꯏ ꯏꯕꯨꯡꯉꯣ. ꯏꯕꯨꯡꯉꯣ ꯅꯪ ꯂꯦꯞꯇꯣꯞꯇꯁꯨ ꯚꯤꯗꯤꯑꯣ ꯃꯇꯦꯛ ꯁꯦꯝꯕ ꯌꯥꯅꯤꯌꯦ. ꯏꯟꯈꯠꯂꯛꯄ ꯃꯇꯝꯒꯤ ꯅꯨꯡꯉꯥꯏꯔꯒ ꯂꯩꯒꯗꯕ ꯃꯇꯝꯁꯤꯗ ꯑꯩꯒꯤ ꯏꯅꯥꯎꯅꯨꯄꯥꯁꯦ ꯄꯨꯟꯁꯤꯒꯤ ꯑꯍꯥꯟꯕ ꯀꯦꯃꯣ ꯀꯥꯞꯄꯦ. ꯄꯨꯛꯅꯤꯡꯗꯤ ꯌꯥꯝ ꯅꯨꯡꯁꯤ ꯑꯗꯣ ꯍꯥꯏꯗꯤ ꯍꯤꯡꯅꯕ ꯍꯣꯠꯅꯕꯗ ꯀꯥꯞꯇꯕꯗꯤ ꯌꯥꯗꯦꯗꯅ ꯁ꯭ꯇ꯭ꯔꯒꯜ ꯇꯧꯔꯦ ꯍꯧꯔꯦ. ꯑꯅꯤꯁꯨꯕ ꯍꯤꯗꯥꯛ ꯌꯥꯜꯂꯦ. ꯃꯥ ꯑꯔꯥꯝꯗ ꯐꯤꯂꯝ ꯌꯦꯡꯉ ꯅꯣꯛꯇꯅ ꯂꯩꯔꯤ. ꯑꯁꯤ ꯑꯆꯥꯄꯣꯠꯁꯦ ꯍꯥꯎꯕꯅꯦ. ꯑꯆꯥꯄꯣꯠꯁꯦ ꯑꯝꯇ ꯅꯤꯔ ꯆꯥꯒꯦ ꯃꯥ ꯍꯥꯏꯕ. ꯑꯗ ꯑꯁꯤꯒꯨꯝꯕ ꯄꯦꯀꯦꯠꯀꯤ ꯑꯆꯥꯄꯣꯠ ꯆꯥꯕ ꯌꯥꯗꯦ ꯑꯗꯨꯅ ꯄꯤꯖꯗ꯭ꯔꯦ. ꯍꯥꯒꯠꯆꯔꯦꯅ ꯍꯤꯗꯥꯛ ꯀꯥꯞꯄ ꯂꯥꯛꯑꯦ. ꯚꯤꯗꯤꯑꯣ ꯅꯝꯕ ꯌꯥꯗꯦ ꯍꯥꯏ. ꯑꯗꯣ ꯅꯝꯃꯛꯏꯅꯦ. ꯑꯩꯈꯣꯏ ꯏꯕꯨꯡꯉꯣ ꯍꯥꯒꯠꯆꯩꯅ ꯍꯤꯗꯥꯛ ꯀꯥꯞꯄ ꯂꯥꯛꯏꯌꯦ. ꯀꯦꯃꯣ ꯀꯥꯞꯄ ꯃꯇꯨꯡꯗ ꯆꯥꯅꯤꯡꯗꯕꯗꯣ ꯃꯥꯅ ꯂꯣꯏꯔꯦ.